ꯑꯁꯂꯥꯃꯨ ꯑꯂꯥꯏꯀꯨꯝ, ꯒꯨꯗ ꯃꯣꯔꯅꯤꯡ꯫ ꯉꯁꯤ ꯑꯌꯨꯛꯀꯤ ꯄꯥꯎ ꯈꯔ ꯄꯨꯔꯒꯦ, ꯏꯟꯇꯔꯅꯦꯁꯅꯦꯜ ꯄꯥꯎꯅꯤ꯫ ꯃꯁꯤ ꯌꯨꯇꯨꯕꯇꯁꯨ ꯂꯥꯛꯀꯅꯤ ꯁꯤꯒꯤ ꯄꯥꯎꯁꯦ, ꯑꯗꯨꯒ ꯑꯩ ꯐꯦꯁꯕꯨꯛꯇꯁꯨ ꯑꯗꯨꯝ ꯍꯥꯞꯀꯠꯀꯅꯤ ꯄꯥꯎꯁꯦ꯫ ꯌꯥꯝꯅ ꯏꯝꯄꯣꯔꯇꯦꯟ ꯑꯣꯏꯕ, ꯌꯥꯝꯅ ꯍꯔꯥꯎꯕ ꯄꯥꯎꯅꯤ꯫ ꯗꯣꯅꯥꯜꯗ ꯇ꯭ꯔꯝꯞꯀꯤ ꯁ꯭ꯇꯦꯠꯃꯦꯟ ꯑꯃ ꯂꯥꯛꯈ꯭ꯔꯦ, ꯑꯗꯨꯒ ꯍꯃꯥꯁꯀꯤ ꯇꯔꯞꯇꯒꯤꯁꯨ ꯐꯖꯕ ꯋꯥꯐꯝ ꯑꯃ ꯂꯥꯛꯏ꯫ ꯍꯃꯥꯁꯀꯤ ꯇꯔꯞꯇꯒꯤ ꯂꯥꯛꯄ ꯍꯧꯖꯤꯛꯀꯤ ꯑꯦꯛꯁꯦꯞ ꯇꯧꯔꯛꯄ ꯃꯈꯣꯏꯒꯤ 20 ꯄꯣꯏꯟꯠ ꯑꯃꯁꯨꯡ ꯁꯤꯁꯐꯥꯌꯔ ꯑꯣꯏꯕꯒꯤ ꯋꯥꯐꯝꯁꯤ ꯅꯦꯇꯟꯌꯥꯍꯨꯅ ꯇꯥꯕꯗ ꯅꯦꯇꯟꯌꯥꯍꯨꯒꯤ ꯃꯁꯥꯁꯤ ꯂꯩꯐꯝ ꯑꯃ ꯁꯨꯛꯈꯪ ꯈꯪꯗ꯭ꯔꯦ꯫ ꯃꯥꯅ ꯈꯜꯂꯝꯕ ꯋꯥꯈꯜ, ꯃꯥꯅ ꯅꯤꯡꯖꯔꯝꯕ ꯋꯥꯈꯜ ꯄꯨꯝꯅꯃꯛ ꯀꯥꯏꯗꯅ ꯆꯠꯈ꯭ꯔꯦ꯫ ꯃꯥꯅ ꯈꯜꯂꯝꯕꯁꯤꯅꯕꯨ ꯐꯤꯂꯤꯁꯇꯤꯅꯤꯁꯤ ꯂꯣꯏꯅ ꯍꯥꯠꯇꯣꯛꯄ, ꯁꯍꯤꯗ ꯇꯧꯊꯣꯛꯄ, ꯁꯤꯒꯨꯝꯕꯒꯤ ꯋꯥꯅꯤ ꯃꯥꯅ ꯈꯜꯂꯝꯃꯤꯁꯦ, ꯃꯥꯏ ꯋꯥꯈꯜꯁꯦ꯫ ꯀꯔꯤꯒꯤ ꯍꯥꯏꯕꯗꯤ ꯍꯃꯥꯁꯀꯤ ꯇꯔꯞꯇꯒꯤ ꯑꯦꯛꯁꯦꯞ ꯇꯧꯔꯛꯄꯒꯤ ꯃꯇꯨꯡꯗ ꯐꯥꯎꯕ ꯒꯖꯥꯗ ꯕꯣꯝꯕꯤꯡ ꯇꯧꯕ, ꯁ꯭ꯇ꯭ꯔꯥꯏꯛ ꯇꯧꯕ ꯁꯤ ꯂꯦꯞꯂꯝꯗ꯭ꯔꯤ꯫ ꯑꯗꯨꯃꯛꯄꯨ ꯍꯧꯖꯤꯛꯀꯤ ꯑꯜ ꯖꯖꯤꯔꯥꯒꯤ ꯔꯤꯄꯣꯔꯠꯇ ꯈꯖꯤꯛꯇꯪ ꯒꯖꯥꯒꯤ ꯑꯁꯃꯥꯟꯁꯦ ꯈꯖꯤꯛꯇꯪ ꯁꯥꯟꯇꯤ ꯑꯣꯏ ꯁꯤꯅꯤ ꯍꯥꯏꯔꯤꯁꯦ꯫ ꯑꯜ ꯖꯖꯤꯔꯥꯒꯤ ꯔꯤꯄꯣꯔꯠꯅꯤ ꯁꯤ꯫ ꯍꯃꯥꯁꯀꯤ ꯇꯔꯞꯇꯒꯤ ꯑꯦꯛꯁꯦꯞ ꯇꯧꯔꯛꯄ ꯍꯧꯖꯤꯛꯀꯤ ꯃꯈꯣꯏꯒꯤ ꯁꯤꯁꯐꯥꯌꯔꯒꯤ ꯍꯣꯁꯇꯦꯖꯦꯁ ꯗꯤꯜ, ꯃꯗꯩꯗꯤ ꯑꯦꯗꯁ, ꯃꯗꯩꯗꯤ ꯆꯪꯁꯤꯜꯂꯛꯄ, ꯆꯥꯅꯤꯡꯉꯥꯏ ꯊꯛꯅꯤꯡꯉꯥꯏ ꯇ꯭ꯔꯥꯛ ꯆꯪꯁꯤꯜꯂꯛꯄ, ꯑꯁꯤ ꯄꯨꯝꯅꯃꯛꯁꯦ ꯍꯃꯥꯁꯀꯤ ꯇꯔꯞꯇꯒꯤ ꯂꯣꯏꯅ ꯍꯥꯏꯔꯤꯕ ꯄꯣꯏꯟꯠ ꯃꯈꯩꯁꯦ ꯂꯣꯏꯅ ꯌꯥꯔꯛꯈ꯭ꯔꯦ, ꯑꯦꯛꯁꯦꯞ ꯇꯧꯔꯛꯈ꯭ꯔꯦ ꯍꯃꯥꯁꯀꯤ ꯇꯔꯞꯇꯒꯤ꯫ ꯑꯗꯨꯃꯛꯄꯨ ꯍꯃꯥꯁꯀꯤ ꯇꯔꯞꯇꯒꯤ ꯍꯥꯏꯔꯤꯁꯤꯅꯕꯨ ꯄꯣꯏꯟꯠ ꯈꯔꯗ ꯋꯥꯔꯤ ꯁꯥꯟꯅꯕ ꯗꯔꯀꯥꯔ ꯑꯣꯏꯅꯤ ꯁꯤꯅꯤ ꯃꯥꯅ ꯍꯥꯏꯔꯤꯁꯦ꯫ ꯑꯗꯨꯃꯛꯄꯨ ꯑꯗꯨ ꯀꯔꯥꯛꯇꯨ ꯗꯣꯅꯥꯜꯗ ꯇ꯭ꯔꯝꯞꯅ ꯀꯔꯤꯝꯇ ꯌꯦꯡꯂꯝꯗꯕꯤ, ꯐꯥꯏꯅꯦꯂꯤ ꯅꯦꯇꯟꯌꯥꯍꯨ ꯑꯃꯁꯨꯡ ꯏꯖꯔꯥꯌꯦꯜꯒꯤ ꯃꯊꯛꯇ ꯀ꯭ꯋꯤꯛꯂꯤ ꯁ꯭ꯇꯣꯞ, ꯑꯊꯨꯕꯗ ꯂꯦꯞꯄꯨ ꯁꯤꯅꯤ꯫ ꯁ꯭ꯇ꯭ꯔꯥꯏꯛ ꯇꯧꯕ ꯑꯃꯁꯨꯡ ꯕꯣꯝꯕꯤꯡ ꯇꯧꯕ ꯑꯊꯨꯕꯗ꯫ ꯑꯁꯤꯅ ꯃꯔꯝ ꯑꯣꯏꯔꯒ ꯃꯈꯣꯏꯒꯤ IDFꯀꯤ ꯃꯤꯂꯤꯇꯔꯤ, ꯃꯈꯣꯏꯒꯤ ꯏꯖꯔꯥꯌꯦꯜꯒꯤ ꯃꯤꯂꯤꯇꯔꯤ ꯆꯤꯐ ꯏꯌꯥꯜ ꯖꯃꯤꯔ, ꯃꯍꯥꯛꯅꯁꯨ ꯄꯨꯔꯥ ꯔꯦꯗꯤꯗ ꯂꯩꯌꯨ ꯁꯤꯅꯤ ꯍꯧꯖꯤꯛꯀꯤ ꯁꯣꯂꯨꯁꯟ ꯂꯥꯛꯏꯁꯦ꯫ ꯍꯧꯖꯤꯛꯀꯤ ꯂꯥꯟ ꯂꯦꯞꯄꯒꯤ ꯑꯦꯛꯁꯦꯞ ꯇꯧꯔꯛꯏꯕ, ꯃꯗꯩ ꯑꯃ ꯑꯃ ꯇꯧꯔꯛꯏꯕꯁꯤ, ꯏꯖꯔꯥꯌꯦꯜꯒꯤ ꯑꯥꯔꯃꯤ ꯔꯦꯗꯤꯑꯣ ꯑꯁꯤꯅꯆꯤꯡꯕꯗ ꯂꯣꯏꯅꯃꯛꯇ ꯏꯃꯤꯗꯤꯌꯦꯠꯂꯤ ꯍꯧꯖꯤꯛꯀꯤ ꯒꯖꯥ ꯃꯅꯨꯡꯗ ꯁ꯭ꯇ꯭ꯔꯥꯏꯛ ꯇꯧꯔꯤꯕ ꯑꯃꯁꯨꯡ ꯒꯖꯥ ꯃꯅꯨꯡꯗ ꯕꯣꯝꯕꯤꯡ ꯇꯧꯔꯤꯕ ꯑꯁꯤ ꯑꯊꯨꯕꯗ ꯂꯦꯞꯄꯨ ꯍꯥꯏꯅ ꯃꯈꯣꯏ ꯃꯅꯨꯡꯗꯁꯨ ꯂꯥꯎꯊꯣꯛꯄꯁꯨ ꯌꯥꯎꯔꯕ꯫ ꯏꯖꯔꯥꯌꯦꯜ ꯃꯅꯨꯡꯒꯤꯅꯤ ꯍꯥꯏꯔꯤꯁꯦ꯫ ꯌꯥꯝꯅ ꯍꯔꯥꯎꯕ ꯄꯥꯎꯅꯤ꯫ ꯀꯔꯤꯒꯤ ꯍꯥꯏꯕꯗꯤ ꯌꯥꯝꯅ ꯍꯔꯥꯎꯕ ꯄꯥꯎꯅꯤ ꯍꯥꯏꯕꯁꯤꯗ, ꯒꯖꯥꯗ ꯉꯁꯤ ꯆꯍꯤ 2 ꯂꯥꯟ ꯇꯧꯔꯛꯄꯁꯤꯗ ꯑꯩꯈꯣꯏꯒꯤ ꯑꯔꯕ ꯀꯟꯇ꯭ꯔꯤ, ꯏꯁꯂꯥꯃꯤꯛ ꯀꯟꯇ꯭ꯔꯤ ꯃꯈꯩꯁꯤꯅ ꯀꯅꯥꯝꯇꯅ ꯇꯨ ꯇꯥ ꯂꯥꯎꯈꯤꯗ꯭ꯔꯤꯕꯅꯤ, ꯇꯨ ꯇꯥ ꯂꯥꯎꯈꯤꯗ꯭ꯔꯤꯕꯅꯤ꯫ ꯕꯁ ꯀꯟꯗꯦꯝ ꯈꯛꯇꯅꯤ ꯃꯈꯣꯏꯅ ꯇꯧꯗꯅ ꯆꯠꯂꯤꯁꯦ, ꯏꯆꯤꯟ ꯏꯅꯥꯎ ꯃꯌꯥꯝ꯫ ꯑꯣꯟꯂꯤ ꯐꯣꯔ ꯀꯟꯗꯦꯝ ꯈꯛꯇꯅꯤ ꯃꯈꯣꯏꯅ ꯆꯦ ꯆꯥꯡꯗ ꯀꯟꯗꯦꯝ ꯈꯛꯇꯅꯤ꯫ ꯃꯥꯏꯀꯩ ꯃꯔꯤꯗ ꯏꯁꯂꯥꯃꯤꯛ ꯀꯟꯇ꯭ꯔꯤ ꯂꯩꯔꯒ ꯀꯇꯔ, ꯗꯨꯕꯥꯏ, ꯁꯥꯎꯗꯤ ꯑꯔꯕ, ꯑꯗꯨꯒꯤ ꯃꯇꯨꯡꯗ ꯕꯍꯔꯦꯟ, ꯏꯖꯤꯞ, ꯑꯁꯤ ꯄꯨꯝꯅꯃꯛꯁꯤ ꯂꯣꯏꯅ, ꯇꯨꯔꯀꯤ, ꯑꯁꯤ ꯄꯨꯝꯅꯃꯛꯁꯤ ꯂꯣꯏꯅ ꯑꯥꯖꯨ ꯕꯥꯖꯨꯗ, ꯐꯤꯂꯤꯁꯇꯤꯟꯒꯤ ꯑꯥꯖꯨ ꯕꯥꯖꯨꯗ ꯂꯩꯔꯤꯕꯅꯤ꯫ ꯉꯁꯤ ꯃꯤ 66,000, 67ꯀꯤ ꯅꯛꯌꯥꯗꯅꯤ ꯑꯜ ꯖꯖꯤꯔꯥꯒꯤ ꯔꯤꯄꯣꯔꯠꯇ ꯃꯤ ꯁꯍꯤꯗ ꯑꯣꯏꯈ꯭ꯔꯤꯁꯦ꯫ ꯃꯊꯛꯀꯤꯅꯤ ꯃꯁꯤ ꯄꯥꯎ꯫ ꯕꯤꯜꯗꯤꯡ ꯃꯈꯥꯗ ꯀꯌꯥꯝ ꯅꯝꯗꯨꯅ ꯂꯩꯈ꯭ꯔꯦ ꯀꯅꯥꯝꯇ ꯈꯪꯕ ꯅꯠꯇꯦ꯫ ꯃꯤ ꯑꯁꯣꯛꯄꯅꯕꯨ ꯃꯤ 160,000, 70,000ꯒꯤ ꯃꯊꯛꯇꯅꯤ꯫ ꯃꯤ ꯑꯁꯣꯛꯄ, ꯃꯈꯣꯡ ꯇꯠꯄ, ꯃꯈꯨꯠ ꯇꯠꯄ, ꯃꯃꯤꯠ ꯅꯥꯀꯜ ꯑꯃ ꯌꯥꯎꯈꯤꯗꯕ, ꯁꯤ ꯂꯣꯏꯅ ꯏꯖꯔꯥꯌꯦꯜꯒꯤ ꯁ꯭ꯇ꯭ꯔꯥꯏꯛ ꯉꯥꯛꯇꯅꯤ꯫ ꯑꯁꯤ ꯁꯨꯛ ꯌꯥꯝꯕꯁꯤ ꯊꯣꯛꯄꯒꯤ ꯃꯇꯨꯡꯗꯁꯨ ꯂꯩꯔꯤꯕ ꯀꯟꯇ꯭ꯔꯤ ꯃꯈꯩꯁꯤꯅ ꯀꯟꯗꯦꯝ ꯇꯧꯕ ꯑꯃꯁꯨꯡ ꯄꯦꯄꯔꯗ ꯏꯊꯣꯛꯄ ꯁꯔꯥ ꯀꯔꯤꯝꯇ ꯇꯧꯈꯤꯗ꯭ꯔꯕꯅꯤ꯫ ꯒꯖꯥꯗ ꯇ꯭ꯔꯥꯛ ꯑꯃ ꯆꯪꯍꯟꯕꯒꯤ ꯃꯈꯣꯏꯗ ꯀꯦꯄꯥꯁꯤꯇꯤ ꯂꯩꯇꯦ꯫ ꯒꯖꯥꯗ ꯇ꯭ꯔꯥꯛ ꯑꯃ ꯄꯨꯁꯤꯜꯍꯟꯕꯒꯤ ꯃꯈꯣꯏꯗ ꯀꯦꯄꯥꯁꯤꯇꯤ ꯂꯩꯇꯦ꯫ ꯃꯈꯣꯏꯅ ꯃꯥꯟꯗꯕꯁꯤ ꯌꯦꯡꯉꯨ꯫ ꯑꯗꯣ ꯍꯧꯖꯤꯛ ꯖꯣ ꯕꯤꯍꯣ, ꯗꯣꯅꯥꯜꯗ ꯇ꯭ꯔꯝꯞ, ꯑꯗꯩꯗꯤ ꯌꯨꯔꯣꯞ ꯀꯟꯇ꯭ꯔꯤꯒꯤ ꯑꯇꯩ ꯑꯇꯩ ꯁꯤꯗ ꯌꯥꯝꯅ ꯌꯥꯝꯅ ꯐꯖꯅ ꯍꯃꯦꯁꯥ ꯌꯥꯎꯔꯤꯁꯤ ꯀꯇꯔ ꯈꯛꯇꯅꯤ꯫ ꯁꯤꯁꯐꯥꯌꯔꯒꯤꯗꯃꯛꯇ, ꯂꯥꯟ ꯂꯦꯞꯄꯒꯤꯗꯃꯛꯇ, ꯗꯤꯜ ꯇꯧꯕꯒꯤꯗꯃꯛꯇ꯫ ꯑꯇꯩ ꯃꯈꯩꯁꯤꯗꯤ ꯂꯣꯏꯅ ꯕꯦꯀꯥꯔ ꯉꯥꯛꯇꯅꯤ, ꯑꯩꯅ ꯎꯖꯕꯗꯅꯤ ꯍꯥꯏꯔꯤꯁꯦ꯫ ꯑꯗꯨꯃꯛꯄꯨ ꯖꯣ ꯕꯤꯍꯣ, ꯍꯧꯖꯤꯛ ꯗꯣꯅꯥꯜꯗ ꯇ꯭ꯔꯝꯞꯅ ꯍꯃꯥꯁꯀꯤ ꯇꯔꯞꯇꯒꯤ ꯑꯦꯛꯁꯦꯞ ꯇꯧꯔꯛꯈ꯭ꯔꯦ꯫ ꯍꯧꯖꯤꯛꯀꯤ ꯁꯤꯁꯐꯥꯌꯔ ꯇꯧꯕꯒꯤ ꯋꯥꯐꯝ ꯃꯈꯩꯁꯦ ꯗꯣꯅꯥꯜꯗ ꯇ꯭ꯔꯝꯞꯅ ꯊꯨꯅ ꯑꯊꯨꯕꯗ ꯔꯤꯄ꯭ꯂꯦ ꯇꯧꯏ, ꯑꯊꯨꯕꯗ ꯂꯥꯟ ꯂꯦꯞꯄꯨ ꯍꯥꯏꯅ꯫ ꯅꯦꯇꯟꯌꯥꯍꯨ ꯃꯊꯣꯡ ꯃꯔꯝ ꯅꯥꯏꯈꯤꯗ꯭ꯔꯦ꯫ ꯅꯦꯇꯟꯌꯥꯍꯨ ꯉꯥꯎꯈ꯭ꯔꯦ꯫ ꯂꯦꯞꯇꯕ ꯌꯥꯔꯔꯣꯏ꯫ ꯂꯣꯏꯅꯃꯛꯅ welcome ꯇꯧꯔꯛꯈ꯭ꯔꯦ꯫ ꯁꯤꯒꯤ ꯀꯩꯅꯣꯝꯁꯤꯗ, ꯍꯧꯖꯤꯛꯀꯤ ꯍꯥꯏꯔꯤꯕ ꯃꯈꯣꯏꯒꯤ ꯗꯤꯜꯁꯤꯗ, ꯁꯤꯗ ꯑꯩꯈꯣꯏꯒꯤ ꯏꯟꯗꯤꯌꯥꯁꯨ ꯌꯥꯎꯔꯤ, ꯑꯗꯩ UK ꯌꯥꯎꯔꯤ, ꯇꯨꯔꯀꯤ ꯌꯥꯎꯔꯤ, ꯏꯟꯗꯤꯌꯥ, ꯐ꯭ꯔꯥꯟꯁ ꯌꯥꯎꯔꯤ, ꯀꯇꯔ ꯌꯥꯎꯔꯤ꯫ ꯑꯁꯤ ꯄꯨꯝꯅꯃꯛꯁꯤꯅ ꯍꯧꯖꯤꯛꯀꯤ ꯀꯩꯅꯣꯝꯁꯦ ꯍꯃꯥꯁꯀꯤ ꯇꯔꯞꯇꯒꯤ ꯑꯦꯛꯁꯦꯞ ꯇꯧꯔꯛꯏꯁꯦ, ꯑꯁꯤ ꯂꯣꯏꯅꯃꯛꯅ welcome ꯇꯧꯏ꯫ ꯑꯗꯩ ꯑꯜ ꯖꯖꯤꯔꯥꯒꯤ ꯍꯥꯅꯤ ꯃꯦꯍꯃꯨꯗꯁꯤꯅ ꯑꯃꯨꯛꯀ ꯔꯤꯄꯣꯔꯠ ꯇꯧꯔꯛꯏ, ꯁꯦꯟꯇ꯭ꯔꯦꯜ ꯒꯖꯥꯒꯤ ꯑꯁꯃꯥꯟ ꯃꯊꯛꯁꯤꯗ ꯍꯧꯖꯤꯛ ꯈꯖꯤꯛꯇꯪ ꯏꯪꯕꯒꯨꯝ ꯇꯧꯏꯁꯤꯅꯤ, ꯒꯖꯥ ꯃꯊꯛꯁꯤꯗ꯫ ꯑꯩꯈꯣꯏꯒꯤ ꯖꯦꯠ ꯐꯥꯏꯇꯔ, ꯗ꯭ꯔꯣꯟ ꯑꯃ ꯑꯃ ꯏꯖꯔꯥꯌꯦꯜꯒꯤ ꯇꯔꯞꯇꯒꯤ ꯄꯥꯏꯕꯁꯦ, ꯉꯁꯥꯏꯒꯤ ꯗꯣꯅꯥꯜꯗ ꯇ꯭ꯔꯝꯞꯀꯤ ꯁ꯭ꯇꯦꯠꯃꯦꯟꯁꯤ ꯂꯥꯛꯄꯒꯤ ꯃꯇꯨꯡꯗ, ꯂꯥꯟ ꯂꯦꯞꯄꯨ ꯍꯧꯖꯤꯛꯀꯤ ꯍꯧꯖꯤꯛ ꯍꯥꯏꯅ ꯂꯥꯛꯄꯁꯤꯒꯤ ꯃꯇꯨꯡꯗ, ꯒꯥꯖꯥꯒꯤ ꯑꯁꯃꯥꯟꯁꯤ ꯈꯖꯤꯛꯇꯪ ꯁꯥꯟꯇꯤ ꯑꯣꯏ ꯁꯤꯅꯤ ꯍꯥꯏꯔꯤꯁꯦ ꯃꯥꯅ ꯔꯤꯄꯣꯔꯠꯁꯤꯗ꯫ ꯑꯗꯣ ꯍꯧꯖꯤꯛ ꯄꯣꯏꯟ ꯈꯔꯗ ꯋꯥ ꯉꯥꯡꯅꯒꯗꯧꯔꯤ ꯑꯃꯨꯛꯀ, ꯃꯗꯨꯒ ꯁꯤꯁꯐꯥꯌꯔꯗꯤ ꯑꯣꯏꯈ꯭ꯔꯅꯤ, ꯁꯣꯏꯗꯅꯃꯛꯀꯤ ꯗꯤꯜꯁꯨ ꯑꯣꯏꯔꯅꯤ, ꯗꯣꯅꯥꯜꯗ ꯇ꯭ꯔꯝꯞꯅ ꯍꯥꯏꯗꯣꯛꯈ꯭ꯔꯕꯅꯤ, ꯑꯃꯦꯔꯤꯀꯥꯒꯤ ꯄ꯭ꯔꯦꯁꯤꯗꯦꯟ꯫ ꯍꯧꯖꯤꯛ ꯃꯁꯤꯗ ꯇꯣꯅꯤ ꯕ꯭ꯂꯦꯌꯔ ꯍꯥꯏꯅ ꯏꯔꯥꯛꯄꯨ ꯕꯔꯕꯥꯗ ꯇꯧꯈꯤꯕ ꯑꯗꯨꯅ ꯑꯃꯨꯛꯀ ꯍꯧꯖꯤꯛꯀꯤ ꯒꯥꯖꯥꯁꯤ ꯂꯥꯟꯁꯤ ꯂꯦꯞꯄꯩ ꯃꯇꯨꯡꯗ ꯃꯥꯅꯦ, ꯃꯥꯒꯤ ꯃꯈꯥꯗ ꯑꯃꯁꯨꯡ ꯇꯣꯅꯤ ꯕ꯭ꯂꯦꯌꯔ ꯃꯗꯩꯗꯤ ꯗꯣꯅꯥꯜꯗ ꯇ꯭ꯔꯝꯞꯀꯤ ꯃꯈꯥꯗ ꯒꯥꯖꯥꯁꯤ ꯅꯧꯅ ꯁꯦꯝꯒꯠ ꯁꯥꯒꯠꯄ ꯑꯁꯤꯗ ꯍꯥꯏꯔꯤꯁꯤꯅꯕꯨ ꯒꯥꯖꯥꯗ ꯏꯟꯚꯦꯁ ꯇꯧꯅꯤꯡꯉꯁꯨ ꯇꯧꯕ ꯌꯥꯒꯅꯤ ꯁꯤꯅꯤ꯫ ꯒꯥꯖꯥꯁꯦ ꯅꯧꯅ ꯐꯖꯅ ꯁꯦꯝꯒꯗꯧꯔꯦꯕ꯫ ꯃꯁꯤꯅꯤ ꯉꯁꯥꯏꯗꯒꯤ ꯑꯔꯕ ꯀꯟꯇ꯭ꯔꯤ ꯃꯈꯩꯅ ꯉꯥꯏꯔꯤꯁꯦ꯫ ꯃꯈꯣꯏꯗꯤ ꯄꯩꯁꯥꯒꯤ ꯂꯥꯜꯆꯤꯅꯤꯅ ꯑꯗꯨꯗ ꯍꯣꯇꯦꯜ ꯁꯥꯖꯤꯜꯂꯅꯤ ꯁꯃꯨꯟꯗꯔ ꯃꯌꯥꯗꯨꯗ, ꯃꯗꯩ ꯕꯤꯜꯗꯤꯡ ꯑꯆꯧ ꯑꯆꯧꯕ ꯁꯥꯖꯤꯜꯂꯅꯤ, ꯑꯗꯨꯒ ꯄꯩꯁꯥꯁꯦ꯫ ꯑꯗꯨꯒꯤꯅꯤ ꯃꯈꯣꯏꯅ ꯉꯥꯏꯔꯤꯁꯦ꯫ ꯌꯥꯔꯤꯃꯈꯩ ꯐꯤꯂꯤꯁꯇꯤꯅꯤ ꯃꯈꯩꯁꯦ ꯂꯣꯏꯊꯣꯛꯈꯤꯕ, ꯑꯗꯨꯅ ꯃꯈꯣꯏꯅ ꯉꯥꯏꯔꯤꯁꯦ꯫ ꯑꯗꯨꯕꯨ ꯖꯣ ꯚꯤ ꯍꯣ, ꯍꯧꯖꯤꯛ ꯁꯤꯁꯐꯥꯌꯔ ꯑꯣꯏꯔꯦ꯫ ꯃꯗꯩꯗꯤ ꯁꯤꯗ ꯑꯃꯨꯛꯀ ꯋꯦꯁ ꯕꯦꯡꯒꯤ ꯍꯧꯖꯤꯛꯀꯤ ꯃꯦꯍꯃꯨꯗ ꯑब्ꯕꯥꯁ ꯍꯥꯏꯅ ꯋꯦꯁ ꯕꯦꯡ ꯆꯂꯥꯏꯔꯤꯁꯦ, ꯐꯤꯂꯤꯁꯇꯤꯅꯤ ꯒꯣꯔꯃꯦꯟ ꯑꯃ ꯆꯂꯥꯏꯔꯤꯁꯦ, ꯑꯁꯤꯅ ꯍꯧꯖꯤꯛ ꯍꯥꯏꯔꯤꯁꯤꯅꯕꯨ ꯑꯃꯨꯛꯀ ꯇꯨ ꯁ꯭ꯇꯦꯠ ꯁꯣꯂꯨꯁꯟꯒꯤ ꯍꯧꯖꯤꯛ ꯑꯃꯨꯛꯀ ꯏꯂꯦꯛꯁꯟ ꯃꯈꯣꯏꯁꯤꯗ ꯇꯧꯒꯗꯧꯔꯤ ꯋꯦꯁ ꯕꯦꯡꯁꯤꯗ꯫ ꯑꯁꯤꯗ ꯃꯥꯅ ꯍꯥꯏꯔꯤꯁꯤꯅꯕꯨ ꯇꯨ ꯁ꯭ꯇꯦꯠ ꯁꯣꯂꯨꯁꯟꯒꯤ ꯋꯥꯁꯦ ꯄꯜꯂꯛꯀꯅꯨ ꯁꯤꯅꯤ꯫ ꯃꯥꯅ ꯑꯣꯛꯈꯤꯗ꯭ꯔꯤꯁꯦ ꯌꯦꯡꯉꯨ ꯃꯌꯥꯝ, ꯃꯥꯅ ꯑꯣꯛꯈꯤꯗ꯭ꯔꯤꯁꯦ ꯌꯦꯡꯉꯨ꯫ ꯑꯣꯛꯇ ꯃꯤꯅꯤꯅꯦ, ꯑꯣꯛꯇ ꯃꯤꯅꯤꯅꯦ ꯃꯍꯃꯨꯗ ꯑब्ꯕꯥꯁ ꯈꯔ ꯍꯥꯏꯔꯤꯁꯦ, ꯑꯣꯛꯈꯤꯗ꯭ꯔꯕ ꯃꯤꯅꯤꯅꯦ꯫ ꯑꯗꯨ ꯖꯣ ꯚꯤ ꯍꯣ, ꯃꯥꯒꯤ ꯃꯥꯒꯤ ꯗꯤꯟꯅꯤ꯫ ꯑꯗꯨ ꯍꯧꯖꯤꯛ ꯑꯩꯅ ꯅꯨꯡꯉꯥꯏꯖꯕ ꯍꯥꯏꯕꯕꯨ ꯂꯥꯟ ꯂꯦꯞꯄꯤꯁꯦ ꯁꯤ ꯈꯛꯇꯅꯤ ꯑꯩꯒꯤ ꯍꯔꯥꯎꯖꯕ ꯍꯥꯏꯕꯕꯨ꯫ ꯀꯔꯤꯒꯤꯅꯣ ꯍꯥꯏꯕꯗꯤ ꯁꯤꯗ ꯁꯤꯈ꯭ꯔꯤꯕ ꯃꯤꯆꯝ ꯃꯌꯥꯝꯁꯦ ꯌꯥꯝ ꯅꯨꯡꯉꯥꯏꯇꯦ꯫ ꯑꯗꯨꯅ ꯖꯣ ꯚꯤ ꯍꯣ, ꯃꯊꯪꯒꯤ ꯑꯞꯗꯦꯠꯁꯤ ꯀꯔꯤ? ꯑꯗꯨꯃꯛꯄꯨ ꯅꯦꯇꯟꯌꯥꯍꯨꯒꯤꯗꯤ ꯃꯥꯒꯤ ꯗꯨꯅꯤꯌꯥ ꯂꯣꯏꯈ꯭ꯔꯦ꯫ ꯁꯦꯡꯅ ꯍꯥꯏꯕꯗ ꯃꯥꯏꯀꯩ ꯃꯔꯤꯗ ꯃꯥꯕꯨ ꯂꯣꯏꯔꯕꯅꯤ꯫ ꯏꯖꯔꯥꯌꯦꯜꯁꯤꯒꯤ ꯄꯨꯔꯥ ꯃꯈꯣꯏꯒꯤ ꯏꯖꯠꯁꯦ ꯍꯟꯗꯛ ꯃꯄꯣꯛꯁꯤꯗ꯫ ꯃꯗꯩꯗꯤ ꯍꯧꯖꯤꯛ ꯑꯃꯨꯛꯀ ꯏꯇꯂꯤꯗꯒꯤꯁꯨ ꯇꯝꯅ ꯃꯤ 100ꯒꯤ ꯃꯊꯛꯇ ꯑꯃꯨꯛꯀ ꯐ꯭ꯂꯣꯇꯤꯂꯥ ꯍꯥꯏꯅ ꯑꯅꯧꯕ ꯑꯃ ꯒꯥꯖꯥꯒꯤ ꯃꯇꯦꯡꯒꯤ ꯂꯥꯛꯈꯤ꯫ ꯑꯗꯩꯗꯤ ꯑꯃꯨꯛꯀ ꯇꯨꯔꯀꯤꯒꯤ ꯇꯔꯞꯇꯒꯤꯁꯨ ꯖꯍꯥꯖ 40 ꯑꯃ ꯂꯥꯛꯈꯤ ꯒꯥꯖꯥꯒꯤ ꯃꯇꯦꯡꯗ꯫ ꯑꯗꯩꯗꯤ ꯏꯖꯔꯥꯌꯦꯜꯅ ꯃꯈꯣꯏꯅ ꯑꯣꯛꯇꯕꯒꯤꯗꯤ ꯍꯧꯖꯤꯛꯀꯤ ꯐ꯭ꯂꯣꯇꯤꯂꯥ ꯍꯥꯏꯅ ꯃꯈꯣꯏꯒꯤ ꯍꯧꯖꯤꯛꯀꯤ ꯑꯦꯛꯇꯤꯚꯤꯁ ꯃꯤ 461ꯅꯤ ꯃꯈꯣꯏꯅ, ꯑꯗꯨꯏ ꯃꯊꯛꯇꯅꯤ ꯐꯥꯗꯅ ꯍꯧꯖꯤꯛ ꯑꯃꯨꯛꯀ ꯗꯤꯄꯣꯔꯠ ꯇꯧꯒꯗꯧꯔꯤꯁꯦ ꯌꯨꯔꯣꯞ ꯀꯟꯇ꯭ꯔꯤꯗ꯫ ꯑꯁꯤꯗ ꯃꯈꯣꯏꯅ ꯑꯃꯨꯛꯀ ꯏꯜꯖꯥꯝ ꯂꯒꯥꯏꯔꯤꯕ ꯃꯈꯣꯏꯒꯤ ꯖꯍꯥꯖ ꯃꯈꯩꯁꯤꯗ ꯒꯖꯥꯒꯤ ꯃꯇꯦꯡꯒꯤ ꯄꯣꯠ ꯑꯃ ꯌꯥꯎꯔꯛꯇꯥꯏ, ꯃꯆꯤꯟ ꯊꯤꯈ꯭ꯔꯤꯁꯦ ꯌꯦꯡꯉꯨ꯫ ꯃꯤ ꯆꯥꯅꯤꯡꯉꯥꯏ ꯊꯛꯅꯤꯡꯉꯥꯏ ꯄꯨꯗꯨꯅ ꯂꯥꯛꯏꯕ ꯒꯖꯥꯒꯤ ꯃꯇꯦꯡꯒꯤ ꯍꯤꯗꯥꯛ ꯌꯥꯎꯔꯤ, ꯗꯥꯛꯇꯔ ꯌꯥꯎꯔꯤ, ꯂꯣꯏ ꯌꯥꯎꯔꯤꯕꯅꯤ꯫ ꯑꯗꯨ ꯏꯜꯖꯥꯝ ꯂꯒꯥꯏꯔꯤꯕꯅꯤ, ꯌꯥꯎꯗꯥꯏꯅ꯫ ꯃꯈꯣꯏ ꯄꯨꯝꯅꯃꯛꯇꯨ, ꯑꯗꯨꯒꯨꯝꯕ ꯖꯍꯥꯖ ꯄꯨꯝꯅꯃꯛꯇꯨ ꯑꯁꯗꯣꯗ ꯍꯥꯏꯔꯤꯕ ꯄꯣꯔꯠꯁꯤꯗ ꯍꯧꯖꯤꯛ ꯂꯣꯏꯅ ꯂꯩ꯫ ꯑꯗꯨꯒ ꯃꯤꯑꯣꯏ ꯃꯈꯩꯗꯨꯅꯕꯨ ꯂꯣꯏꯅ ꯏꯖꯔꯥꯌꯦꯜꯒꯤ ꯅꯦꯚꯤꯒꯤ ꯇꯔꯞꯇꯒꯤ, ꯏꯖꯔꯥꯌꯦꯜꯒꯤ ꯑꯥꯔꯃꯤꯒꯤ, ꯄꯨꯂꯤꯁꯀꯤ ꯇꯔꯞꯇꯒꯤ ꯐꯥꯔꯒ ꯃꯈꯣꯏ ꯃꯈꯩꯗꯨ ꯂꯣꯏꯅ ꯑꯃꯨꯛꯀ ꯃꯁꯥ ꯃꯁꯥꯒꯤ ꯃꯐꯝ ꯌꯨꯔꯣꯞ ꯂꯣꯝꯗ ꯂꯣꯏꯅ ꯗꯤꯄꯣꯔꯠ ꯇꯧꯕꯒꯤ ꯍꯧꯈ꯭ꯔꯦ, ꯗꯤꯄꯣꯔꯠ ꯇꯧꯕ꯫ ꯑꯗꯨꯅꯤ, ꯑꯁꯤꯅꯁꯨ ꯃꯔꯝ ꯑꯣꯏꯔꯒ ꯍꯧꯖꯤꯛ ꯌꯨꯔꯣꯞ ꯀꯟꯇ꯭ꯔꯤ ꯑꯇꯩ ꯑꯇꯩꯁꯤꯗ ꯌꯥꯝꯅ ꯀꯟꯅ ꯏꯖꯔꯥꯌꯦꯜꯒꯤ ꯃꯊꯛꯁꯤꯗ ꯌꯥꯝꯅ ꯆꯥꯎꯅ ꯄ꯭ꯔꯣꯇꯦꯁ ꯇꯧꯔꯦꯕ꯫ ꯒ꯭ꯔꯤꯁ ꯑꯣꯏꯒꯦꯔꯥ, ꯁ꯭ꯋꯤꯗꯦꯟ ꯑꯣꯏꯒꯦꯔꯥ, ꯅꯦꯗꯔꯂꯦꯟ ꯑꯣꯏꯒꯦꯔꯥ, UK ꯑꯣꯏꯒꯦꯔꯥ, ꯐ꯭ꯔꯥꯟꯁ ꯑꯣꯏꯒꯦꯔꯥ, ꯖꯔꯃꯟ ꯑꯣꯏꯒꯦꯔꯥ, ꯇꯨꯔꯀꯤ ꯑꯣꯏꯒꯦꯔꯥ, ꯃꯣꯔꯣꯀꯣ ꯑꯣꯏꯒꯦꯔꯥ, ꯑꯁꯤ ꯃꯈꯩꯁꯤꯗ ꯌꯥꯝꯅ ꯀꯟꯅ ꯄ꯭ꯔꯣꯇꯦꯁ ꯇꯧꯔꯦꯕ꯫ ꯍꯧꯖꯤꯛꯀꯤ ꯐ꯭ꯂꯣꯇꯤꯂꯥ ꯖꯍꯥꯖ ꯀꯔꯤꯒꯤ ꯍꯥꯏꯗꯤ ꯏꯟꯇꯔꯅꯦꯁꯅꯦꯜ ꯋꯥꯇꯔꯗ ꯃꯈꯣꯏꯅ ꯂꯥꯛꯏꯁꯤ, ꯑꯗꯨꯒꯤ ꯃꯊꯛꯇ ꯏꯖꯔꯥꯌꯦꯜꯅ, ꯍꯧꯖꯤꯛꯀꯤ ꯏꯖꯔꯥꯌꯦꯜꯒꯤ ꯅꯦꯚꯤꯅ ꯐꯥꯖꯤꯟꯗꯅ ꯃꯈꯣꯏꯕꯨ ꯗꯤꯄꯣꯔꯠ ꯇꯧꯔꯤꯕ, ꯑꯃ ꯑꯃ ꯇꯧꯔꯤꯕ ꯑꯁꯤꯒꯤ ꯀꯩꯅꯣꯝꯗ ꯁꯄꯣꯔꯠꯇ, ꯉꯁꯥꯏꯒꯤ ꯃꯤꯑꯣꯏ ꯃꯈꯩꯁꯤꯒꯤ ꯁꯄꯣꯔꯠꯇ ꯏꯖꯔꯥꯌꯦꯜꯒꯤ ꯑꯦꯒꯦꯟꯁꯇ ꯌꯥꯝꯅ ꯆꯥꯎꯅ ꯄ꯭ꯔꯣꯇꯦꯁꯁꯦ ꯇꯧꯔꯦ ꯃꯐꯝ ꯃꯐꯝꯗ꯫ ꯑꯁꯤꯅ ꯃꯔꯝ ꯑꯣꯏꯔꯒ ꯍꯧꯖꯤꯛꯀꯤ ꯗꯣꯅꯥꯜꯗ ꯇ꯭ꯔꯝꯞꯅ ꯂꯥꯟ ꯊꯨꯅ ꯂꯦꯞꯄꯨ ꯍꯥꯏꯕꯁꯤꯒꯤ, ꯁꯤꯒ ꯃꯄꯥꯁꯤ ꯆꯥꯈ꯭ꯔꯕ ꯏꯖꯔꯥꯌꯦꯜꯒꯤ ꯏꯀꯥꯏꯕꯁꯦ꯫ ꯑꯗꯨꯅ ꯃꯔꯝ ꯑꯣꯏꯔꯒ ꯑꯊꯨꯕꯗ ꯏꯟꯁꯥ ꯑꯜꯂꯥ ꯁꯣꯏꯗꯃꯛꯀꯤ ꯉꯁꯤ ꯍꯌꯦꯡꯁꯤꯗ ꯁꯣꯏꯗꯃꯛꯀꯤ ꯑꯞꯗꯦꯠ ꯂꯥꯛꯀꯅꯤ꯫ ꯍꯣꯁꯇꯦꯖꯦꯁ ꯗꯤꯜ ꯑꯣꯏꯒꯦꯔꯥ, ꯑꯃ ꯑꯃ ꯑꯣꯏꯒꯦꯔꯥ, ꯑꯗꯨ ꯃꯈꯥ ꯇꯥꯕꯗ ꯑꯗꯨꯃꯛꯄꯨ ꯍꯧꯖꯤꯛ ꯐꯥꯎꯕꯕꯨꯗꯤ ꯑꯩꯁꯨ ꯏꯖꯔꯥꯌꯦꯜꯒꯤ ꯀꯩꯅꯣꯝꯁꯤꯗ ꯊꯥꯖꯕꯁꯤꯕꯨꯗꯤ ꯋꯥꯠꯂꯤꯀꯣ꯫ ꯑꯗꯨꯃꯛꯄꯨ ꯀꯔꯤ ꯑꯣꯏꯔꯛꯄꯅꯣ ꯌꯦꯡꯁꯤ ꯃꯌꯥꯝ꯫ ꯑꯗꯨ ꯌꯥꯝꯅꯕꯨꯗꯤ ꯍꯔꯥꯎꯏ, ꯁꯥꯟꯇꯤ ꯑꯣꯏꯈꯤꯕ꯭ꯔꯥ ꯍꯥꯏꯕꯁꯦ, ꯁꯤꯅꯤ ꯑꯩꯈꯣꯏꯅ ꯅꯍꯥꯟꯗꯩ ꯄꯥꯝꯃꯤꯁꯦ꯫ ꯖꯣ ꯚꯤ ꯍꯣ, ꯃꯊꯪꯒꯤ ꯑꯞꯗꯦꯠ ꯂꯥꯛꯄꯗ ꯑꯃꯨꯛꯀ ꯄꯤꯖꯔꯛꯀꯦ꯫ ꯍꯧꯖꯤꯛꯀꯤꯗꯤ ꯁ꯭ꯋꯥꯏꯁꯤꯗ ꯂꯣꯏꯖꯔꯦ꯫ ꯗꯨꯋꯥ ꯇꯧꯅꯕ ꯍꯥꯏꯕꯗꯨꯅꯤ꯫ ꯁꯤ ꯍꯥꯏꯔꯒ ꯂꯣꯏꯔꯦ꯫ ꯑꯁꯂꯥꯃꯨ ꯑꯂꯥꯏꯀꯨꯝ꯫